ꯑꯃꯝꯕꯗ ꯉꯥꯟꯕ ꯅꯨꯄꯤ, ꯔꯦꯗꯤꯌꯝ ꯒꯔꯜꯁꯤꯡꯒꯤ ꯋꯥꯔꯤ꯫ ꯑꯥꯔꯂꯤ 1900, ꯋꯥꯔꯜ ꯋꯥꯔ 1ꯒꯤ ꯃꯇꯝ ꯑꯁꯤꯗ ꯔꯦꯗꯤꯌꯝ ꯀꯧꯕ ꯏꯂꯤꯃꯦꯟ ꯑꯃ ꯄꯨꯊꯣꯛꯈꯤ꯫ ꯍꯥꯏꯔꯤꯕ ꯏꯂꯤꯃꯦꯟ ꯑꯁꯦ ꯑꯃꯝꯕ ꯃꯐꯝꯗ ꯉꯥꯜꯂꯤ, ꯑꯗꯨꯅ ꯐꯦꯛꯇꯔꯤꯁꯤꯡꯅ ꯘꯔꯤꯁꯤꯡꯗ ꯍꯥꯞꯇꯨꯅ ꯑꯃꯝꯕꯗ ꯎꯅꯕ ꯁꯤꯖꯤꯟꯅꯈꯤ꯫ ꯅꯍꯥ ꯅꯨꯄꯤ ꯃꯆꯥ ꯀꯌꯥꯕꯨ ꯍꯥꯏꯔꯤꯕ ꯘꯔꯤꯗ ꯔꯦꯗꯤꯌꯝ ꯁꯪꯕꯒꯤ ꯊꯕꯛ ꯑꯁꯦ ꯇꯧꯍꯜꯂꯝꯈꯤ꯫ ꯃꯇꯝ ꯑꯗꯨꯗ ꯔꯦꯗꯤꯌꯝ ꯑꯁꯦ ꯁꯥꯊꯤꯕ ꯔꯦꯗꯤꯑꯣ ꯑꯦꯛꯇꯤꯚ ꯑꯣꯏꯕ, ꯏꯁꯥꯗ ꯁꯣꯛꯍꯟꯕ ꯏꯂꯤꯃꯦꯟ ꯑꯃꯅꯤ ꯍꯥꯏꯕꯁꯦ ꯈꯪꯗꯕꯅ, ꯅꯨꯄꯤꯁꯤꯡ ꯑꯗꯨꯅ ꯐꯥꯒꯤ ꯑꯣꯏꯅ ꯃꯆꯤꯟꯗ, ꯃꯌꯥꯗ, ꯃꯃꯥꯏꯗ ꯑꯃꯗꯤ ꯈꯨꯖꯤꯟꯅꯆꯤꯡꯕꯗ ꯁꯪꯗꯨꯅ ꯑꯃꯝꯕꯗ ꯆꯪꯗꯨꯅ ꯉꯥꯟꯕꯗꯨꯗ ꯍꯔꯥꯎꯅ ꯁꯥꯟꯅꯔꯝꯃꯤ꯫ ꯆꯍꯤ ꯈꯔ ꯂꯩꯔꯕ ꯇꯨꯡꯗ ꯅꯨꯄꯤ ꯃꯆꯥꯁꯤꯡ ꯑꯗꯨꯒꯤ ꯕꯣꯗꯤꯗ ꯑꯉꯛꯄ ꯃꯈꯜ ꯃꯈꯜ ꯀꯌꯥꯒꯤ ꯂꯥꯏꯅꯥ ꯎꯠꯂꯛꯈꯤ꯫ ꯃꯌꯥ ꯀꯦꯜꯂꯛꯄ, ꯈꯗꯥꯡꯒꯤ ꯁꯔꯨ ꯇꯦꯛꯂꯛꯄ, ꯑꯦꯅꯤꯃꯤꯌꯥ, ꯁꯔꯨ ꯄꯨꯛꯇꯦꯛꯇ ꯇꯦꯛꯄ ꯑꯃꯗꯤ ꯀꯦꯟꯁꯔꯅꯆꯤꯡꯕꯁꯤꯡ ꯅꯥꯔꯝꯃꯤ꯫ ꯀꯌꯥ ꯑꯃꯗꯤ ꯆꯍꯤ ꯅꯧꯅ ꯁꯤꯈꯤ꯫ ꯀꯣꯟꯅ ꯔꯦꯗꯤꯌꯝ ꯍꯥꯏꯔꯤꯕ ꯏꯂꯤꯃꯦꯟ ꯑꯁꯦ ꯔꯦꯗꯤꯑꯣ ꯑꯦꯛꯇꯤꯚ ꯑꯣꯏꯕ, ꯍꯛꯆꯥꯡ ꯁꯣꯛꯍꯟꯕ ꯌꯥꯕ ꯑꯃꯅꯤ ꯈꯪꯂꯛꯇꯨꯅ, ꯔꯦꯗꯤꯑꯣ ꯑꯦꯛꯇꯤꯚ ꯏꯂꯤꯃꯦꯟꯁꯤꯡꯕꯨ ꯁꯤꯖꯤꯟꯅꯕꯗ ꯁꯣꯛꯇꯅꯕꯒꯤ ꯂꯣ ꯀꯌꯥ ꯁꯦꯝꯈꯤ꯫